ꯄꯨꯝꯅꯃꯛꯄꯨ ꯇꯔꯥꯝꯅ ꯑꯣꯛꯆꯔꯤ꯫ ꯃꯅꯤꯄꯨꯔꯒꯤ ꯏꯇꯤꯍꯥꯁꯇ ꯅꯨꯄꯤ ꯂꯥꯟ ꯑꯍꯥꯟꯕ ꯀꯔꯝꯅ ꯊꯣꯛꯀꯦ ꯍꯥꯏꯕꯒꯤ ꯃꯇꯥꯡꯗ ꯃꯤꯌꯥꯝꯗ ꯈꯔꯗꯪ ꯄꯥꯎꯗꯝꯗꯨꯅ ꯇꯥꯍꯟꯖꯔꯤ꯫ ꯃꯅꯤꯄꯨꯔꯕꯨ ꯀꯨꯝꯖꯥ 1891ꯒꯤ ꯑꯦꯄ꯭ꯔꯤꯜꯒꯤ ꯇꯥꯡ 27ꯇ ꯕ꯭ꯔꯤꯇꯤꯁꯅ ꯈꯨꯗꯨꯝ ꯆꯟꯁꯤꯟꯈ꯭ꯔꯕ ꯃꯇꯨꯡꯗ, ꯀꯨꯝꯖꯥ ꯑꯁꯤꯒꯤ ꯁꯦꯞꯇꯦꯝꯕꯔ 13ꯗꯒꯤ ꯃꯦꯖꯔ H&P ꯃꯦꯛꯁꯋꯦꯜꯕꯨ ꯃꯅꯤꯄꯨꯔꯒꯤ ꯄꯣꯂꯤꯇꯤꯀꯦꯜ ꯑꯦꯖꯦꯟꯠ ꯑꯣꯏꯅ ꯍꯥꯞꯂꯛꯇꯨꯅ ꯊꯕꯛ ꯄꯨꯕ ꯍꯧꯈꯤ꯫ ꯃꯦꯖꯔ ꯃꯦꯛꯁꯋꯦꯜꯕꯨ ꯃꯩꯇꯩꯁꯤꯡꯅ ꯕꯣꯔ ꯁꯥꯍꯦꯕ ꯍꯥꯏꯅ ꯈꯪꯅꯩ꯫ ꯏꯅꯤꯡꯊꯧ ꯁꯨꯔꯆꯟꯗ꯭ꯔꯒꯤ ꯃꯆꯥꯏꯕꯦꯝꯃ ꯁꯅꯥꯇꯣꯝꯕꯤꯕꯨ ꯕꯣꯔ ꯁꯥꯍꯦꯕ ꯃꯦꯛꯁꯋꯦꯜꯅ ꯃꯥꯒꯤ ꯂꯣꯏꯅꯕꯤ ꯑꯣꯏꯅ ꯂꯧꯁꯤꯟꯈꯤ꯫ ꯃꯁꯤꯗꯒꯤ ꯕꯣꯔ ꯁꯥꯍꯦꯕꯅ ꯃꯩꯇꯩ ꯃꯆꯥꯁꯤꯡꯕꯨ ꯂꯨꯅ ꯆꯥꯟꯅ ꯇꯧꯕꯒꯤ ꯃꯃꯤ ꯑꯃ ꯆꯥꯎꯅ ꯇꯥꯕ ꯍꯧꯈꯤ꯫ ꯕꯣꯔ ꯁꯥꯍꯦꯕꯀꯤ ꯃꯈꯥ ꯊꯥꯕ ꯑꯦꯁꯤꯁꯇꯦꯟꯠ ꯄꯣꯂꯤꯇꯤꯀꯦꯜ ꯑꯦꯖꯦꯟꯠ ꯗꯟꯂꯣꯞꯄꯨꯅ ꯁꯣꯇꯣ ꯁꯥꯍꯦꯕ ꯍꯥꯏꯅ ꯈꯪꯅꯩ꯫ ꯁꯣꯇꯣ ꯁꯥꯍꯦꯕꯀꯤ ꯃꯑꯣꯡ ꯃꯇꯧ, ꯂꯤꯆꯠ ꯁꯥꯖꯠꯄꯨ ꯃꯩꯇꯩ ꯃꯆꯥꯁꯤꯡꯅ ꯀꯌꯥ ꯄꯦꯟꯅꯗꯦ꯫ ꯃꯗꯨꯃꯛꯅ ꯃꯩꯇꯩ ꯃꯆꯥꯁꯤꯡꯅ ꯃꯥꯕꯨ ꯅꯨꯡꯁꯤꯅꯗꯦ ꯍꯥꯏꯔꯤꯕ ꯄꯨꯝꯕ ꯁꯣꯇꯣ ꯁꯥꯍꯦꯕ ꯃꯁꯥꯁꯨ ꯈꯪꯖꯩ꯫ ꯀꯨꯝꯖꯥ 1904ꯗꯒꯤ ꯖꯨꯂꯥꯏ ꯊꯥꯗ ꯃꯩꯍꯧ ꯂꯥꯡꯄꯣꯛ ꯀꯌꯥ ꯑꯃ ꯊꯣꯛꯈꯤ꯫ ꯀꯨꯝꯖꯥ ꯑꯁꯤꯒꯤ ꯖꯨꯂꯥꯏ 6ꯇ ꯈ꯭ꯋꯥꯏꯔꯝꯕꯟꯒꯤ ꯅꯨꯄꯤ ꯀꯩꯊꯦꯜꯒꯤ ꯄꯣꯠꯐꯝ ꯁꯪ 28 ꯁꯛꯈꯪꯗꯕꯁꯤꯡꯅ ꯃꯩ ꯊꯥꯗꯣꯛꯂꯝꯈꯤ꯫ ꯑꯗꯨꯒ ꯖꯨꯂꯥꯏ 15ꯗꯅ ꯏꯅꯤꯡꯊꯧ ꯆꯨꯔꯥꯆꯥꯟꯕꯨ ꯂꯥꯏꯔꯤꯛ ꯇꯥꯛꯄꯤ ꯇꯝꯕꯤꯔꯤꯕ ꯀꯦꯞꯇꯦꯟ ꯅꯨꯊꯥꯜ ꯑꯃꯁꯨꯡ ꯁꯣꯇꯣ ꯁꯥꯍꯦꯕ ꯗꯟꯂꯣꯞ ꯑꯅꯤꯅ ꯂꯩꯅꯔꯤꯕ ꯕꯪꯒ꯭ꯂꯣ ꯑꯅꯤꯃꯛ ꯃꯩ ꯆꯥꯛꯈꯤ꯫ ꯅꯥꯀꯜ ꯑꯃꯔꯣꯝꯗꯅ ꯃꯋꯥ ꯃꯄꯨꯔꯣꯏꯕ ꯃꯩꯇꯩ ꯅꯨꯄꯤ ꯃꯆꯥꯏꯕꯦꯝꯃ ꯁꯅꯥꯇꯣꯝꯕꯤꯕꯨ ꯕꯣꯔ ꯁꯥꯍꯦꯕꯅ ꯂꯧꯈꯤꯕꯕꯨ ꯃꯇꯝꯗꯨꯒꯤ ꯈꯨꯟꯅꯥꯏꯅ ꯐꯖꯅ ꯂꯧꯅꯈꯤꯗꯦ, ꯄꯦꯟꯅꯈꯤꯗꯦ, ꯌꯥꯅꯤꯡꯗꯕ ꯄꯣꯛꯅꯈꯤꯕ ꯉꯥꯛꯇꯅꯤ꯫ ꯂꯣꯏꯅꯅ ꯃꯆꯥꯏꯕꯦꯝꯃ ꯁꯅꯥꯇꯣꯝꯕꯤꯒꯤ ꯂꯤꯆꯠ ꯁꯥꯖꯠꯄꯨꯁꯨ ꯄꯨꯝꯅꯃꯛꯅ ꯇꯨꯀꯨꯠꯆꯅ ꯂꯧꯅꯈꯤ꯫ ꯑꯗꯨꯕꯨ ꯈꯨꯠꯁꯥ ꯊꯦꯛꯇꯨꯅ ꯃꯩꯇꯩ ꯃꯆꯥꯁꯤꯡꯅ ꯕ꯭ꯔꯤꯇꯤꯁ ꯐꯝꯅꯥꯏꯕꯁꯤꯡꯒꯤ ꯑꯆꯦꯡꯕ ꯇꯥꯟꯖꯥ ꯉꯥꯏꯗꯨꯅ ꯂꯩꯔꯛꯈꯤ꯫ ꯑꯁꯤꯒꯨꯝꯕ ꯃꯇꯝ ꯑꯁꯤꯗ ꯀꯨꯝꯖꯥ 1904ꯒꯤ ꯖꯨꯂꯥꯏ 27ꯇ ꯃꯆꯥꯏꯕꯦꯝꯃ ꯁꯅꯥꯇꯣꯝꯕꯤꯅ ꯃꯀꯣꯛ ꯆꯤꯡꯂꯒ ꯕꯣꯔ ꯁꯥꯍꯦꯕꯀꯤ ꯁꯨꯃꯥꯡꯗ ꯖꯒꯣꯏ ꯔꯥꯁ, ꯅꯤꯇ꯭ꯌ ꯔꯥꯁ ꯁꯥꯟꯅꯈꯤ꯫ ꯃꯗꯨꯗ ꯕ꯭ꯔꯤꯇꯤꯁ ꯑꯉꯝꯕꯁꯤꯡ ꯌꯥꯎꯅ ꯁꯣꯇꯣ ꯁꯥꯍꯦꯕꯁꯨ ꯌꯦꯡꯈꯤ꯫ ꯖꯒꯣꯏ ꯔꯥꯁ ꯇꯧꯈ꯭ꯔꯕ ꯃꯇꯨꯡ ꯏꯀꯥꯟ ꯀꯥꯟꯅꯗꯅ ꯀꯨꯝꯖꯥ 1904ꯒꯤ ꯑꯥꯒꯁ 4ꯗ ꯁꯣꯇꯣ ꯁꯥꯍꯦꯕꯀꯤ ꯕꯪꯒ꯭ꯂꯣ ꯃꯩꯅ ꯇꯨꯝꯅ ꯆꯥꯛꯈꯤ꯫ ꯃꯃꯥꯡꯗ ꯁꯣꯇꯣ ꯁꯥꯍꯦꯕꯀꯤ ꯕꯪꯂꯣ ꯃꯩ ꯆꯥꯛꯈꯤꯕꯗꯨꯗ ꯃꯩꯇꯩꯁꯤꯡꯒꯤ ꯃꯊꯛꯇ ꯂꯧꯈꯠꯐꯝ ꯊꯣꯛꯄ ꯊꯕꯛ ꯑꯃꯠꯇ ꯂꯧꯈꯠꯈꯤꯗꯕ ꯑꯗꯨꯅ ꯃꯔꯝ ꯑꯣꯏꯗꯨꯅ ꯑꯃꯨꯛ ꯍꯟꯅ ꯃꯥꯒꯤ ꯃꯌꯨꯝꯕꯨ ꯃꯩ ꯊꯥꯔꯝꯕꯅꯤ ꯍꯥꯏꯅ ꯁꯣꯇꯣ ꯁꯥꯍꯦꯕꯅ ꯂꯧꯖꯈꯤ꯫ ꯑꯁꯨꯝꯅ ꯍꯧꯖ ꯍꯧꯖ ꯌꯨꯝ ꯃꯩ ꯊꯥꯕꯒꯤ ꯊꯧꯑꯣꯡꯁꯤꯗ ꯁꯣꯇꯣ ꯁꯥꯍꯦꯕ ꯑꯃꯁꯨꯡ ꯕ꯭ꯔꯤꯇꯤꯁ ꯐꯝꯅꯥꯏꯕꯁꯤꯡꯅ ꯕꯣꯔ ꯁꯥꯍꯦꯕꯇ ꯋꯥꯔꯧ ꯄꯨꯛꯂꯧꯕꯒꯤ ꯃꯤꯠꯌꯦꯡ ꯊꯝꯕ ꯍꯧꯔꯛꯈꯤ꯫ ꯕꯣꯔ ꯁꯥꯍꯦꯕꯁꯨ ꯃꯥꯒꯤ ꯃꯈꯥ ꯊꯥꯕ ꯐꯝꯅꯥꯏꯕꯁꯤꯡꯅ ꯃꯉꯣꯟꯗ ꯋꯥꯔꯧꯕ ꯂꯩꯔꯦ ꯍꯥꯏꯕꯁꯤ ꯈꯪꯉꯤ꯫ ꯁꯣꯇꯣ ꯁꯥꯍꯦꯕꯀꯤ ꯕꯪꯂꯣꯕꯨ ꯑꯅꯤꯔꯛ ꯃꯩ ꯊꯥꯈꯤꯕꯒ ꯃꯔꯤ ꯂꯩꯅꯅ ꯃꯩꯇꯩ ꯃꯆꯥꯁꯤꯡꯕꯨ ꯆꯩꯔꯥꯛ ꯄꯤꯅꯕꯒꯤ ꯄꯣꯔꯝ ꯌꯥꯠꯄ ꯍꯧꯔꯛꯈꯤ꯫ ꯃꯩꯅ ꯆꯥꯛꯈ꯭ꯔꯕ ꯁꯣꯇꯣ ꯁꯥꯍꯦꯕꯀꯤ ꯕꯪꯂꯣ ꯑꯗꯣ ꯃꯩꯇꯩ ꯅꯨꯄꯥꯁꯤꯡꯅ ꯀꯕꯣꯗꯒꯤ ꯆꯤꯡꯁꯨ ꯎ ꯂꯧꯔꯨꯔꯒ ꯁꯥꯒꯗꯕꯅꯤ ꯍꯥꯏꯅ ꯀꯨꯝꯖꯥ 1904ꯒꯤ ꯁꯦꯞꯇꯦꯝꯕꯔ ꯇꯥꯡ 14ꯗ ꯕꯣꯔ ꯁꯥꯍꯦꯕꯅ ꯍꯨꯀꯨꯝ ꯑꯃ ꯊꯣꯛꯈꯤ꯫ ꯍꯨꯀꯨꯝ ꯑꯗꯨꯕꯨ ꯌꯥꯅꯤꯡꯗꯦ, ꯀꯛꯊꯠꯄꯤꯌꯨ ꯍꯥꯏꯗꯨꯅ ꯀꯨꯝꯖꯥ 1904ꯒꯤ ꯁꯦꯞꯇꯦꯝꯕꯔ 27ꯇ ꯕꯣꯔ ꯁꯥꯍꯦꯕꯇ ꯋꯥꯀꯠꯂꯨꯕꯗ ꯌꯥꯔꯛꯇꯗꯨꯅ ꯂꯩꯕꯥꯛ ꯋꯥꯊꯣꯛ ꯑꯣꯏꯔꯛꯈꯤ꯫ ꯍꯨꯀꯨꯝ ꯑꯗꯨꯕꯨ ꯁꯤꯡꯅꯔꯗꯨꯅ ꯕꯣꯔ ꯁꯥꯍꯦꯕꯀꯤ ꯃꯊꯛꯇ ꯑꯀꯟꯕ ꯈꯣꯡꯖꯪ ꯆꯪꯁꯤꯟꯕ ꯍꯧꯈꯤ꯫ ꯃꯗꯨꯗ ꯅꯨꯄꯥ ꯑꯌꯥꯝꯕ ꯐꯥꯖꯤꯟꯈꯤ꯫ ꯐꯥꯖꯤꯟꯈꯤꯕ ꯅꯨꯄꯥꯁꯤꯡ ꯊꯥꯗꯣꯛꯀꯗꯕꯅꯤ ꯍꯥꯏꯗꯨꯅ ꯌꯥꯝꯅ ꯀꯟꯕ ꯏꯍꯧ ꯈꯣꯡꯖꯪ ꯅꯨꯄꯤꯁꯤꯡꯅ ꯆꯠꯊꯔꯛꯈꯤ꯫ ꯕꯣꯔ ꯁꯥꯍꯦꯕꯀꯤ ꯊꯣꯡꯒꯥꯜꯗ ꯅꯨꯄꯤꯁꯤꯡꯅ ꯑꯀꯟꯕ ꯈꯣꯡꯖꯪ ꯂꯦꯞꯇꯅ ꯆꯠꯊꯗꯨꯅ ꯂꯥꯎ ꯈꯣꯡꯈꯤ꯫ ꯃꯁꯤꯕꯨ ꯂꯨꯆꯤꯡꯂꯤꯕꯤ ꯊꯧꯅꯥ ꯐꯕꯤ ꯈꯔꯒꯤ ꯃꯤꯡ ꯄꯜꯂꯕꯗ, ꯑꯍꯥꯟꯕꯗ ꯏꯔꯨꯡꯕꯝ ꯑꯣꯡꯕꯤ ꯁꯥꯃꯨꯖꯥꯎꯕꯤ ꯗꯦꯕꯤ, ꯑꯅꯤꯁꯨꯕꯗ ꯏꯔꯨꯡꯕꯝ ꯅꯤꯉꯣꯜ ꯗꯕꯂꯤ ꯗꯦꯕꯤ, ꯑꯍꯨꯝꯁꯨꯕꯗ ꯂꯩꯁꯥꯡꯊꯦꯝ ꯈ꯭ꯋꯥꯊꯥꯕꯤ ꯗꯦꯕꯤ, ꯃꯔꯤꯁꯨꯕꯗ ꯔꯥꯖꯀꯨꯃꯥꯔꯤ ꯊꯔꯣꯁꯅꯥ ꯗꯦꯕꯤ, ꯃꯉꯥꯁꯨꯕꯗ ꯂꯥꯏꯁ꯭ꯔꯝ ꯌꯨꯕꯇꯤ ꯗꯦꯕꯤ ꯑꯁꯤꯅꯆꯤꯡꯕꯅꯤ꯫ ꯑꯗꯨꯒꯨꯝꯕ ꯈꯣꯡꯖꯪꯗꯨꯗ ꯁꯤꯐꯥꯏ ꯃꯌꯥꯝ ꯊꯥꯗꯣꯔꯛꯇꯨꯅ ꯃꯌꯥꯝꯗꯨ ꯇꯥꯟꯈꯥꯏꯈꯤ꯫ ꯃꯗꯨꯗ ꯅꯨꯄꯤ ꯀꯌꯥ ꯑꯁꯣꯛ ꯑꯄꯟ ꯅꯪꯅꯈꯤ꯫ ꯑꯗꯨ ꯑꯣꯏꯗꯨꯅꯁꯨ ꯅꯤꯡꯍꯟꯅꯕ ꯂꯩꯇꯅ ꯅꯣꯡꯅ ꯐꯨꯗꯤꯠ ꯐꯨꯅ ꯆꯨꯊꯔꯛꯂꯕ ꯐꯥꯎꯕꯗ ꯂꯦꯡꯗꯅ ꯂꯩꯅꯈꯤ꯫ ꯃꯃꯩꯊꯪꯗ ꯕꯣꯔ ꯁꯥꯍꯦꯕꯅ ꯍꯥꯟꯅꯒꯤ ꯍꯨꯀꯨꯝꯗꯨꯁꯨ ꯂꯧꯊꯣꯛꯄ ꯇꯧꯔꯣꯏ, ꯂꯣꯏꯅꯅ ꯊꯕꯛ ꯁꯨꯍꯟꯕꯁꯨ ꯇꯧꯍꯟꯈꯤꯔꯣꯏ, ꯑꯗꯨꯒ ꯍꯨꯀꯨꯝ ꯍꯟꯗꯣꯛꯄ ꯇꯥꯔꯕꯁꯨ ꯀꯨꯞꯅ ꯋꯥꯌꯦꯜ ꯆꯠꯊꯔꯒ ꯍꯟꯗꯣꯛꯀꯅꯤ ꯍꯥꯏꯔꯛꯈꯤ꯫ ꯑꯁꯨꯝꯅ ꯆꯌꯣꯜ ꯑꯃ ꯏꯍꯧ ꯈꯣꯡꯖꯪ ꯆꯪꯁꯤꯜꯂꯕ ꯃꯅꯨꯡꯗ ꯕ꯭ꯔꯤꯇꯤꯁ ꯂꯩꯉꯥꯛꯅ ꯕꯣꯔ ꯁꯥꯍꯦꯕ ꯃꯦꯛꯁꯋꯦꯜꯕꯨ ꯃꯅꯤꯄꯨꯔꯗꯒꯤ ꯍꯜꯂꯛꯅꯕ ꯍꯨꯀꯨꯝ ꯑꯃ ꯂꯥꯛꯇꯨꯅ ꯃꯅꯤꯄꯨꯔ ꯊꯥꯗꯣꯛꯈꯤ꯫ ꯂꯦꯐꯇꯤꯅꯦꯟꯠ ꯀꯔꯅꯦꯜ ꯖꯦ ꯁꯦꯛꯁꯄꯤꯌꯔꯅ ꯃꯥꯒꯤ ꯃꯍꯨꯠ ꯁꯤꯜꯂꯒ ꯄꯣꯂꯤꯇꯤꯀꯦꯜ ꯑꯦꯖꯦꯟꯠꯀꯤ ꯊꯕꯛ ꯄꯨꯕ ꯍꯧꯈꯤ꯫ ꯂꯣꯏꯅꯅ ꯕꯣꯔ ꯁꯥꯍꯦꯕ ꯃꯦꯛꯁꯋꯦꯜꯅ ꯁꯣꯇꯣ ꯁꯥꯍꯦꯕꯀꯤ ꯌꯨꯝ ꯁꯥꯅꯕ ꯊꯣꯛꯂꯝꯕ ꯌꯥꯊꯪ ꯑꯗꯨ ꯀꯛꯊꯠꯈꯤ꯫ ꯑꯁꯨꯝꯅ ꯌꯥꯊꯪ ꯀꯛꯊꯠꯈꯤꯕꯗꯒꯤ ꯀꯨꯝꯖꯥ 1904ꯒꯤ ꯑꯣꯛꯇꯣꯕꯔ 7ꯇ ꯈꯣꯡꯖꯪ ꯂꯣꯏꯁꯤꯟꯈꯤ꯫ ꯃꯇꯝꯗꯨꯗ ꯑꯃꯝꯕ ꯀꯥ ꯑꯃꯒꯤ ꯃꯅꯨꯡꯗ ꯂꯩꯕꯒꯨꯝ ꯈꯨꯟꯅꯥꯏꯗꯨꯗ ꯂꯩꯔꯤꯕ ꯅꯨꯄꯤꯁꯤꯡꯅ ꯃꯈꯣꯏꯒꯤ ꯃꯄꯥꯡꯒꯜ ꯃꯊꯧꯅꯥ ꯇꯅ ꯃꯥꯂꯦꯝꯗ ꯅꯨꯃꯤꯠ ꯇꯥꯕ ꯂꯩꯇ꯭ꯔꯕ ꯕ꯭ꯔꯤꯇꯤꯁꯀꯤ ꯃꯊꯛꯇ ꯍꯧꯈꯤꯕ ꯏꯍꯧ ꯑꯗꯣ ꯃꯇꯝꯗꯨꯒꯤ ꯃꯩꯇꯩ ꯅꯨꯄꯥꯁꯤꯡꯒꯤꯗꯃꯛ, ꯈꯨꯟꯅꯥꯏ ꯑꯗꯨꯒꯤꯗꯃꯛ ꯃꯥꯌꯣꯡ ꯌꯥꯈꯤꯕ ꯑꯍꯥꯟꯕ ꯅꯨꯄꯤ ꯂꯥꯟ ꯀꯥꯎꯐꯝ ꯊꯣꯛꯇꯦ꯫ ꯃꯈꯣꯏꯅ ꯃꯄꯥꯡꯒꯜ ꯃꯊꯧꯅꯥ ꯄꯨꯊꯣꯛꯇꯨꯅ ꯑꯁꯨꯝꯅ ꯈꯣꯡꯖꯪ ꯆꯪꯁꯤꯟꯈꯤꯕ ꯌꯥꯏ ꯍꯥꯏꯕꯁꯦ ꯎꯠꯂꯝꯗ꯭ꯔꯕꯗꯤ ꯑꯅꯤꯁꯨꯕ ꯅꯨꯄꯤ ꯂꯥꯟ ꯂꯩꯔꯝꯗꯕꯁꯨ ꯌꯥꯏ꯫